ꯍꯧꯖꯤꯛꯀꯥꯟ ꯑꯉꯥꯡꯉꯩꯅꯦꯅ ꯇꯧꯔꯤꯁꯤꯅ ꯑꯩꯈꯣꯏꯅ ꯄꯥꯈꯪ ꯂꯩꯁꯥꯕꯤ ꯐꯥꯔꯛꯄꯗꯗꯤꯀꯣ ꯐꯤꯁꯦ ꯂꯩꯔ ꯄꯤꯈꯤꯕꯁꯤꯅ ꯍꯧꯖꯤꯛꯀꯥꯟ ꯑꯉꯥꯡꯈꯩꯁꯦ ꯐꯩꯖꯣꯝ ꯂꯣꯏ ꯊꯣꯛꯇꯣꯛꯑ ꯂꯩꯔꯣ ꯈꯪꯗꯦ ꯀꯔꯤꯃꯠꯇ ꯁꯤꯠꯇꯦ ꯄꯣꯠ ꯆꯩꯁꯤꯡꯁꯦ ꯅꯤꯡꯉꯣꯜ ꯆꯥꯛꯀꯧꯕ ꯃꯌꯥꯅꯤ ꯌꯧꯁꯜꯂꯛꯏꯁꯦ ꯗꯤꯋꯥꯂꯤꯁꯨ ꯑꯩ ꯅꯨꯄꯥ ꯅꯨꯄꯤ ꯑꯝꯇ ꯀꯣꯏꯅꯗ꯭ꯔꯖꯥꯠꯂꯣ ꯍꯧꯖꯤꯛꯀꯥꯟꯁꯦ ꯍꯥꯏ ꯇꯥꯃꯣ ꯀꯩꯅꯣ ꯅꯠꯇ꯭ꯔꯣ ꯐꯣꯟ ꯃꯦꯠ ꯂꯩꯗꯣ ꯀꯩꯅꯣ ꯍꯣꯏ ꯍꯧꯒꯠ ꯅꯣꯏ ꯃꯄꯥꯒꯤꯗꯣ ꯂꯣꯏꯁꯜꯂꯕ ꯉꯝꯗ꯭ꯔꯦꯅꯦꯍꯦ ꯅꯣꯏ ꯃꯌꯥꯝ ꯁꯦꯟꯅꯕꯗ ꯏꯕꯨꯡꯉꯣ ꯀꯌꯥ ꯂꯧꯒꯗꯕꯅꯣ ꯄ꯭ꯔꯥꯏꯁ ꯀꯌꯥ ꯑꯣꯏꯗꯣꯏꯅꯣ ꯀꯩꯅꯣ ꯇꯧꯔꯦ ꯑꯩꯈꯣꯏ ꯁꯨꯃꯥꯏꯅ ꯂꯥꯛꯄꯁꯦ ꯃꯆꯨꯁꯦ ꯁꯨꯃꯥꯏꯅ ꯃꯩ ꯃꯔꯤꯛ ꯀꯥꯞꯍꯜꯂꯛꯄꯁꯦ ꯃꯔꯤꯛ ꯀꯥꯞꯍꯜꯂꯒ ꯁꯨꯃꯥꯏꯅ ꯑꯩꯈꯣꯏꯒꯤ ꯂꯪꯇ꯭ꯔꯤꯛ ꯂꯪꯉꯛꯄꯁꯦ ꯁꯨꯃꯥꯏꯅ ꯇꯧꯔꯒ ꯃꯆꯨꯁꯦ ꯁꯣꯝꯗꯁꯨ ꯑꯃꯨꯕ ꯂꯥꯛꯇꯣꯏꯅꯦꯕꯀꯣ ꯕꯣ ꯅꯪ ꯅꯁꯛꯁꯤꯒꯗꯤ ꯌꯥꯝ ꯆꯥꯟꯅꯔꯅꯤ ꯁꯤ ꯐꯨꯔꯤꯠꯁꯦ ꯁꯦ ꯂꯤꯁꯜ ꯑꯝꯇ ꯂꯧꯊꯣꯛ ꯅꯪ ꯐꯨꯔꯤꯠꯇꯣ ꯂꯧꯊꯣꯛ ꯀꯩꯝ ꯇꯧꯔꯣꯏ ꯅꯨꯄꯥ ꯃꯁꯦꯟꯅꯦ ꯀꯩꯝ ꯈꯟꯒꯅꯨ ꯂꯤꯁꯜꯂꯨ ꯁꯤꯅꯦ ꯐꯖꯔꯦ ꯁꯦ ꯆꯥꯇ꯭ꯔꯨꯛ ꯇꯥꯔꯦ ꯄꯤꯔꯝꯃꯣ ꯆꯠꯂꯣ ꯌꯥꯔꯦ ꯂꯧꯊꯣꯛꯅ ꯑꯗꯨꯝ ꯂꯩꯀꯣ ꯆꯥꯇ꯭ꯔꯨꯛ ꯄꯤꯔꯝꯃꯣ ꯌꯥꯔꯦ ꯇꯥꯃꯣ ꯁꯤ ꯄꯥꯝꯕꯅ ꯂꯣꯏꯔꯦꯉꯣ ꯁꯤꯔꯣ ꯃꯆꯥꯝꯅꯦ ꯊꯝꯃꯝꯃꯦ ꯆꯠꯂꯣ ꯑꯁ ꯑꯩꯈꯣꯏ ꯀꯩꯊꯦꯜꯗꯗꯤ ꯂꯨꯄꯥ 50ꯗ ꯐꯪꯉꯤ ꯀꯩꯅꯣ ꯇꯧꯔꯕ ꯆꯥꯝꯃꯅꯦ ꯀꯩꯝ ꯇꯥꯕ ꯌꯥꯗꯦ ꯍꯣꯏ ꯁꯤ ꯇꯥꯃꯣ ꯑꯃ ꯑꯅꯤ ꯑꯍꯨꯝ ꯃꯔꯤ ꯃꯉꯥ ꯇꯔꯨꯛ ꯇꯔꯦꯠ ꯅꯤꯄꯥꯜ ꯃꯥꯄꯜ ꯇꯔꯥ ꯇꯥꯃꯣ ꯁꯤꯗꯤ ꯁꯨꯔꯕꯣ ꯅꯪꯒꯤꯁꯤꯕꯣ ꯁꯨꯔꯕꯅꯤ ꯇꯥꯃꯣ ꯋꯥꯠꯂꯤꯁꯤꯗꯤ ꯇꯥꯃꯣ ꯁꯨꯕꯅꯤ ꯇꯥꯃꯣ ꯑꯩ ꯐꯖꯅ ꯊꯤꯒꯦꯀꯣ ꯅꯪ ꯌꯦꯡꯉꯨꯀꯣ ꯔꯦꯗꯤ 1 2 3 4 5 6 7 8 9 ꯇꯥꯃꯣ ꯍꯧꯖꯤꯛꯇ ꯑꯩꯅ ꯊꯤꯕꯗ ꯁꯨꯔꯤ ꯇꯥꯃꯣ 1 2 3 4 5 6 7 8 9 10 ꯁꯨꯏꯁꯤꯗꯤ ꯇꯥꯃꯣ ꯄꯥꯛ ꯊꯥꯔꯛꯇꯅ ꯅꯪ ꯑꯣꯏꯔꯀꯥꯟꯗ ꯔꯦꯗꯤꯗꯤ ꯍꯧꯔꯛꯇꯕ꯭ꯔꯥ ꯁꯦ ꯊꯤꯒꯦ ꯐꯖꯅ ꯔꯦꯗꯤ 1 2 3 4 5 6 7 8 9 ꯑꯃ ꯋꯥꯔꯤ ꯁꯨꯗ ꯇꯔꯥ ꯑꯁ ꯇꯥꯃꯣ ꯅꯪꯁꯤꯗꯤ ꯀꯩꯅꯣ ꯅꯪꯅ ꯁꯛ ꯌꯥꯝ ꯐꯖꯩ ꯀꯃꯥꯏꯅ ꯇꯧꯔꯤꯅꯣ ꯁꯃꯨ ꯃꯆꯥꯒ ꯃꯥꯜꯂꯦ ꯅꯪꯅ ꯆꯥꯅ ꯊꯣꯛ ꯄꯨꯊꯣꯛꯇꯣ ꯍꯧꯖꯤꯛ ꯄꯩꯁꯥ ꯑꯝꯇ ꯌꯦꯡꯉꯨꯁꯤ ꯄꯩꯁꯥꯗꯨꯅꯦ ꯀꯌꯥ ꯄꯤ ꯅꯣ ꯑꯩꯅ ꯉꯥꯡꯒꯗꯕꯅꯤ ꯑꯣꯀꯦ ꯁꯤ ꯑꯁ ꯀꯃꯥꯏꯅ ꯅꯪ ꯉꯥꯡꯒꯦ ꯀꯥꯏ ꯂꯩꯔꯨꯒꯦ ꯁꯃꯨ ꯃꯆꯥꯒ ꯃꯥꯜꯂꯦ ꯌꯥꯝ ꯅꯨꯡꯁꯤꯌꯦ ꯁꯦ ꯑꯇꯣꯞꯄꯁꯨ ꯌꯦꯡꯁꯤ ꯀꯩꯗꯧꯔꯦ ꯁꯤ ꯂꯧꯔꯣ ꯍꯥꯏꯗꯥꯏꯅꯦ ꯉꯥꯏꯈꯣ ꯑꯇꯣꯞꯄꯁꯨ ꯌꯦꯡꯁꯤ ꯅꯪꯒ ꯆꯥꯟꯅꯕ ꯉꯥꯛꯇꯅꯦ ꯑꯩꯈꯣꯏꯗ ꯌꯥꯎꯔꯤꯁꯤꯡꯁꯦ ꯑꯁ ꯃꯆꯨ ꯋꯥ ꯉꯥꯡꯉꯛꯀꯅꯣ ꯅꯪ ꯋꯥ ꯉꯥꯡꯉꯛꯀꯅꯣ ꯁꯦ ꯅꯃꯥꯏ ꯄꯥꯏꯁꯜꯂꯨꯁꯦ ꯁꯤꯁꯨ ꯅꯪ ꯅꯍꯥꯟꯒꯤ ꯐꯤꯂꯝ ꯀꯨꯝꯗꯕꯤ ꯀꯃꯥꯏꯅ ꯂꯩꯔꯝꯃꯤꯅꯣ ꯍꯥꯏꯕꯗ ꯑꯩꯅ ꯍꯥꯏꯕꯗꯤ ꯅꯪ ꯍꯥꯟꯅ ꯐꯥꯎꯕ ꯌꯥꯔꯕꯅꯦ ꯍꯥꯏꯕ ꯑꯁ ꯁꯦ 5,000 ꯇꯥꯔꯦ ꯄꯤꯔꯛꯑꯣ ꯌꯥꯔꯦ ꯀꯩ ꯄꯩꯁꯥ ꯌꯥꯎꯗꯦ ꯄꯤꯔꯛꯑꯣ ꯍꯦ ꯄꯩꯁꯥ ꯌꯥꯎꯗꯦ ꯀꯩꯅꯣ ꯅꯪ ꯄꯩꯁꯥ ꯌꯥꯎꯗ꯭ꯔꯣ ꯌꯥꯎꯗꯦ ꯆꯠꯂꯣ ꯀꯅꯥꯅ ꯄꯩꯁꯥ ꯌꯥꯎꯗꯕꯤ ꯆꯪꯉꯣ ꯍꯥꯏ ꯆꯪꯉꯣ ꯍꯧꯖꯤꯛꯁꯦ ꯑꯩꯈꯣꯏ ꯉꯁꯤꯁꯦ ꯏꯁꯀꯤꯠꯁꯦ ꯑꯩꯈꯣꯏ ꯑꯦꯠ ꯑꯃ ꯇꯧꯗ ꯌꯥꯗꯗꯅ ꯑꯊꯨꯕꯒꯤ ꯅꯠꯇ꯭ꯔꯥ ꯅꯝꯖꯪꯈ꯭ꯔꯕꯅꯦ ꯗꯦꯠ ꯀꯌꯥ ꯗꯦꯠ 30ꯒꯤ ꯗꯦꯠ 30 ꯁꯦꯇꯔꯗꯦ ꯅꯨꯃꯤꯠꯀꯤ ꯁꯦꯇꯔꯗꯦ ꯁꯤꯗ ꯑꯩꯈꯣꯏꯅ ꯀꯩ ꯇꯧꯕ ꯌꯥꯕ ꯃꯌꯥꯝ ꯂꯩꯔꯦ ꯗꯤꯖꯦ ꯂꯩꯔꯦ ꯑꯗꯒꯤ ꯀꯩ ꯂꯩꯔꯒꯦ ꯗꯤꯖꯦ ꯂꯩꯔꯦ ꯑꯗꯨꯒ ꯑꯩꯈꯣꯏꯒꯤ ꯃꯅꯤꯄꯨꯔꯒꯤ ꯑꯩꯈꯣꯏ ꯌꯦꯜꯍꯧꯃꯤ ꯃꯌꯥꯝꯅꯁꯨ ꯈꯪꯅꯔꯕ ꯃꯥꯅꯦ ꯔꯦꯄꯔ ꯑꯗꯩ ꯑꯇꯣꯞꯄ ꯁꯤꯡꯒꯔ ꯃꯌꯥꯝ ꯑꯃꯁꯨ ꯂꯩ ꯁꯤꯂꯣꯡꯗꯒꯤ ꯌꯥꯎꯕ ꯌꯥꯎꯗꯕ꯭ꯔꯥ ꯁꯤꯂꯣꯡꯗꯒꯤ ꯌꯥꯎꯕ ꯃꯥꯜꯂꯦ ꯌꯦꯡꯉꯁꯦ ꯑꯗꯨꯝ ꯁꯤꯗ ꯀꯩꯅꯣ ꯇꯧꯔꯒꯦ ꯑꯩꯈꯣꯏ ꯏꯁꯄꯤꯁꯦꯜ ꯑꯣꯏꯅ ꯑꯗꯨꯝ ꯃꯌꯥꯝ ꯂꯥꯛꯑꯀꯥꯟꯗ ꯌꯦꯡꯃꯤꯟꯅꯔꯁꯦ ꯑꯗꯨꯒ ꯑꯩꯈꯣꯏꯒꯤ ꯀꯩꯅꯣ ꯏꯚꯦꯟ ꯃꯃꯤꯡꯁꯤꯅ
Okay, Mary Jane. Mary Jane. Ako ito. Event maming Mary Jane ako'y pung baro dahil na pung tarupok niya ko. Aduga may pagi football turf ta. Dance competition ako battleground mo so yauri. Jogoy sabi. Aduga DJ yaure. DJ yaure. Dance battle 1 versus 1, 1 versus 2 kaya am yaw gim nay nga sai para me pe. Ade pung baro dina tarupok ki o dine ba. Ma'am Saturday so era. Adigi ma'am aga ka ring hoi corona le bi ya pa na tau de na tra sing sia. Ana Saturday tang atang ye kanu lak pa ya de. Adigi yam nuai ba special ID ma'am na nuai do ba adik lak pa isu nuai ba hoi award thame. Sida ahum sidagi hoi na KD se dress ma khandu ni ma'am kamne da thada bi mo. Sila ka mali lauge. Si akhoi na hygiene ram je kai gino da akhoi gi mi arak pokudi ma nupa ma ga nupi ma gi price akhoi na price ma thame ba adu price ko na phangdinu hai kan da akhoi na keno chu tok de ba. Numit sida dress kaya ni. Yam na chepa post ta ba do. Nan set pa nupa. Price 2000 ngai 2000 kya ham. 2500 2500. 2500 nupa nupi lo mo khena du ni ko. Ani ma okay. Nupa nupi lising mga tayo di. Lising mga ne. Sige oy na special price lising mga dress na sila lak bi aduga koi na lo na khanja do ne si pot na. Ada KD de hena nang gi tadi KD na mu hena nang gi tadi frak ta ni. KD home se ama to ni. Aduga hai ba se akhoi sponsor to se lukmai hoi gi lamlong bazar maya da lai re dum lukmai do ji address hapjar ge mun sponsor to buni aduga numitu de thengre hai tam ni na ta. Hoi. Ado. 동아이 소 ai nei hena dina roi ai na thaga tigi bi jaw to ko. Khoi no ji lai se lukmai lamlong bazar ga lai bi do. Ado lukmai da yaw sing je khoi street wear nga tne ko. Khoi si lai K-pop man do khungau mayam lai. Posta da ba. Khoi tie dye talking adagi flame shirt adagi lai na machu ge. Ade som t-shirt le na ta. Si t-shirt mayam si lai. Ado winter ju sanga mi na khoi gi jacket ke ka sida suit mayam lai. Si mayam se khoi kai da lukmai da khoi music discount pi ri ne adum ayam matam da discount pi ri Slow. Sale sali up to 80%. swaina pi re ado keno khoi t-shirt atha bu mayam yawe dum mayam se dum changbi ro aduga pam da mayam ko ga mamal su mayam tai ai ju t-shirt amani lo re si salagi si